SPG commando. Hello, good morning everyone. Welcome back to my channel and ꯈꯨꯔꯨꯝꯖꯔꯤ, ꯀꯨꯖꯨꯖꯥꯡꯕꯨ and ꯅꯃꯁꯇꯦ꯫ ꯉꯁꯤꯒꯤ ꯑꯣꯏꯅ ꯀꯩꯅꯣ ꯇꯧꯗꯦꯀꯣ, ꯑꯩꯈꯣꯏ ꯏꯃꯥꯗꯣ ꯌꯨꯝꯗ ꯂꯩꯇꯦꯕꯀꯣ, ꯑꯗꯨꯅ ꯏꯃꯥ ꯌꯨꯝꯗ ꯂꯩꯇꯕꯒꯤ ꯑꯩ ꯂꯥꯏ ꯊꯥꯟꯕ ꯊꯥꯟꯕꯒꯤ ꯊꯕꯛꯇꯣ ꯑꯩꯒꯤ ꯑꯣꯏꯔꯦ꯫ ꯑꯗꯨꯒ ꯍꯧꯖꯤꯛ ꯑꯌꯨꯛꯀꯤ ꯄꯨꯡ 6:30 ꯇꯥꯔꯦꯀꯣ, ꯑꯗꯣ ꯏꯃꯥ ꯂꯩꯇꯥꯔꯗꯤ ꯄꯨꯡ 4:30, 5 ꯑꯗꯨꯋꯥꯏꯗ ꯂꯥꯏ ꯊꯥꯟꯕ ꯊꯥꯟꯕꯅꯤꯀꯣ꯫ ꯑꯩ ꯈꯤꯇꯪ ꯊꯦꯡꯅ ꯍꯧꯒꯠꯂꯦ꯫ ꯑꯗꯨꯅ ꯑꯩꯒꯤ ꯅꯨꯄꯥꯁꯨ ꯌꯨꯝꯗ ꯂꯥꯛꯑꯦ, ꯑꯗꯨꯒ ꯃꯥꯗꯣ ꯚꯤꯗꯤꯑꯣꯗ ꯌꯥꯎꯍꯜꯂꯛꯑꯣꯅ ꯍꯥꯏꯕꯗꯣ, ꯑꯗꯨ ꯃꯥꯁꯨ ꯌꯥꯎꯍꯜꯂꯛꯀꯦ꯫ ꯍꯧꯖꯤꯛꯐꯥꯎꯒꯤ ꯑꯣꯏꯅꯗꯤ ꯃꯥ ꯇꯨꯝꯃꯤꯀꯣ꯫ ꯑꯗꯨꯅ ꯑꯍꯥꯟꯕꯗ ꯂꯥꯏ ꯊꯥꯟꯕ ꯊꯥꯟꯕꯁꯦ ꯀꯃꯥꯏꯅ ꯊꯥꯟꯒꯦ, ꯍꯥꯏꯗꯤ ꯕꯨꯗꯤꯁꯀꯤ ꯐꯦꯃꯤꯂꯤꯗ ꯂꯥꯏ ꯊꯥꯟꯕ ꯊꯥꯟꯕꯁꯦ ꯀꯃꯥꯏꯅ ꯊꯥꯟꯒꯦ, ꯑꯗꯨ ꯍꯥꯟꯅ ꯌꯦꯡꯉꯁꯤꯀꯣ꯫ ꯑꯗꯨꯅ ꯂꯥꯏ ꯊꯥꯟꯕ ꯊꯥꯟꯕꯒꯤ ꯀꯩꯅꯣꯁꯦ, ꯇꯨ, ꯏꯁꯤꯡꯁꯦ, ꯑꯥꯎ, ꯍꯩꯗꯣꯛꯈ꯭ꯔꯦ꯫ ꯏꯁꯤꯡꯁꯦ ꯁꯨꯃꯥꯏꯅ ꯄꯨꯔꯛꯏꯀꯣ, ꯍꯥꯏꯗꯤ ꯁꯤꯁꯦ ꯀꯩꯅꯣꯅꯤꯀꯣ, ꯀꯦꯠꯂꯤꯗꯨꯅꯦꯕꯀꯣ, ꯑꯩꯈꯣꯏꯔꯣꯝꯗ ꯍꯥꯏꯅꯕꯗꯣ꯫ ꯑꯗꯨ ꯆꯥꯒꯨꯝꯕ ꯂꯣꯟ ꯇꯥꯔꯒꯁꯨ ꯁꯤꯗꯁꯨ ꯑꯗꯨꯝ ꯍꯥꯞꯅꯩꯕꯀꯣ꯫ ꯑꯗꯨꯅ ꯁꯤꯅ ꯂꯥꯏ ꯊꯥꯟꯕ ꯊꯥꯟꯕꯒꯤ ꯇꯣꯉꯥꯟꯅ ꯊꯝꯃꯤꯀꯣ꯫ ꯁꯤꯒꯨꯝꯕ ꯀꯣꯟꯁꯤꯡꯁꯦ ꯂꯥꯏ ꯊꯥꯟꯕ ꯊꯥꯟꯕꯒꯤ ꯏꯁꯤꯡ ꯍꯩꯕꯒꯤ ꯀꯣꯟ ꯉꯥꯛꯇꯅꯤꯀꯣ ꯁꯤ ꯃꯌꯥꯝꯁꯦ꯫ ꯑꯗꯨꯅ ꯏꯁꯤꯡ ꯍꯩꯕꯒꯤ ꯀꯣꯟꯁꯤꯡꯁꯦ ꯀꯩꯅꯣ ꯇꯧꯒꯗꯕ, ꯍꯥꯏꯗꯤ ꯊꯝꯃꯀꯥꯟꯗ ꯍꯥꯟꯅꯗꯤ ꯀꯩꯅꯣꯇꯪ ꯊꯝꯃꯝꯕꯅꯤꯀꯣ, ꯇꯔꯦꯠꯇꯪ ꯊꯝꯃꯝꯕꯅꯦꯕ꯫ ꯑꯗꯣ ꯏꯃꯥꯅ ꯍꯧꯖꯤꯛꯇꯤ ꯀꯩꯅꯣ ꯇꯧꯔꯤ, ꯍꯥꯏꯗꯤ 14, 14 ꯊꯝꯃꯦꯕꯀꯣ, ꯇꯔꯦꯠ, ꯑꯅꯤ, 14 ꯑꯗꯨꯃꯥꯏꯅ꯫ ꯂꯥꯏꯒꯤ ꯏꯁꯤꯡ ꯍꯩꯕꯒꯤ ꯀꯣꯟꯁꯦ ꯁꯤꯒꯨꯝꯕꯗꯁꯨ ꯍꯩꯅꯩꯀꯣ꯫ ꯁꯤꯒꯨꯝꯕꯁꯦ ꯅꯍꯥꯟ ꯑꯩꯈꯣꯏ ꯏꯆꯦꯅ ꯂꯩꯔ ꯄꯤꯔꯛꯄꯅꯦꯀꯣ ꯁꯤꯁꯦ꯫ ꯍꯥꯏꯗꯤ ꯀꯦꯠꯂꯤꯅꯤ ꯆꯞ ꯃꯥꯟꯅꯩꯗꯅꯀꯣ ꯑꯅꯤꯁꯦꯀꯣ꯫ ꯑꯗꯨꯗ ꯁꯤꯅ ꯀꯩꯅꯣ ꯇꯧꯕꯅꯤꯅ, ꯍꯥꯏꯗꯤ ꯑꯇꯣꯞꯄ ꯃꯈꯜꯒꯤꯅꯤꯗꯅꯀꯣ꯫ ꯑꯗꯨꯒ ꯗꯤꯖꯥꯏꯟ ꯃꯌꯥꯝꯁꯨ ꯌꯥꯎꯏꯀꯣ, ꯃꯆꯨ ꯃꯆꯨ ꯃꯌꯥꯝ ꯑꯃ꯫ ꯑꯗꯣ ꯍꯥꯏꯗꯤ ꯐꯖꯅ ꯊꯝꯗ꯭ꯔꯗꯤ ꯀꯩꯅꯣꯝꯃꯗ ꯊꯦꯡꯖꯤꯜꯂꯨꯔꯕ ꯅꯠꯇ꯭ꯔꯒ ꯇꯥꯔꯨꯔꯗꯤ ꯁꯤ ꯀꯩꯅꯣꯁꯦ ꯍꯦꯛꯇ ꯀꯥꯏꯈꯤꯀꯣ꯫ ꯑꯗꯨꯅ ꯁꯤ ꯌꯥꯝ ꯇꯣꯏꯅ ꯁꯤꯖꯤꯟꯅꯗꯦꯕ꯫ ꯑꯗꯨꯅ ꯀꯩꯅꯣꯁꯦ ꯁꯨꯃꯥꯏꯅ ꯊꯝꯗꯣꯏꯅꯤꯀꯣ, ꯂꯥꯏ ꯊꯥꯟꯕ ꯊꯥꯟꯕꯒꯤ ꯀꯣꯟꯁꯦ ꯁꯨꯃꯥꯏꯅ, ꯍꯥꯏꯗꯤ ꯊꯝꯃꯒ, ꯍꯥꯟꯅꯗꯤ ꯇꯔꯦꯠꯇꯪ ꯊꯝꯃꯝꯕꯅꯦ, ꯑꯗꯣ ꯍꯟꯗꯛꯇꯤ 14 ꯁꯨꯔꯦꯀꯣ꯫ ꯁꯨꯃꯥꯏꯅ ꯊꯝꯃꯒ ꯁꯤꯗ ꯏꯁꯤꯡ ꯍꯩꯒꯗꯣꯏꯅꯦꯕ꯫ ꯑꯗꯨꯒ ꯏꯁꯤꯡ ꯍꯩꯕꯁꯤꯅ ꯀꯩꯗꯧꯒꯦ ꯍꯥꯏꯔꯀꯥꯟꯗ, ꯂꯥꯏꯒꯤ ꯀꯩꯅꯣ ꯃꯅꯨꯡꯁꯤꯗꯅꯦꯀꯣ, ꯁ꯭ꯇꯦꯆꯨ ꯑꯍꯨꯝ ꯌꯥꯎꯋꯦꯕꯀꯣ, ꯑꯃ, ꯑꯅꯤ, ꯑꯍꯨꯝ ꯌꯥꯎꯔꯤꯁꯦ꯫ ꯑꯗꯨꯒ ꯁ꯭ꯇꯦꯆꯨꯁꯤꯡꯁꯦ ꯀꯩꯅꯣ ꯇꯧꯋꯦ, ꯑꯃꯅ ꯀꯩꯅꯣꯗ, ꯑꯃꯅ ꯔꯥꯕꯪꯂꯥꯗ ꯂꯩꯌꯦꯕꯀꯣ, ꯑꯗꯨꯒ ꯑꯃꯅ ꯅꯥꯝꯆꯤꯗ, ꯑꯗꯨꯒ ꯑꯃꯅ ꯋꯦꯁ ꯁꯤꯛꯀꯤꯝꯗ ꯂꯩꯌꯦꯕꯀꯣ꯫ ꯑꯗꯨꯅ ꯍꯥꯏꯗꯤ ꯀꯩ ꯍꯥꯏꯗꯣꯏꯅꯣ, ꯏꯁꯤꯡ ꯍꯩꯕꯁꯦ ꯀꯩꯅꯣ ꯇꯧꯗꯦꯕ, ꯍꯥꯏꯗꯤꯅꯦ, ꯗꯤꯐ꯭ꯔꯦꯟ, ꯍꯥꯏꯗꯤ ꯑꯌꯨꯛꯀꯤ ꯍꯩꯕꯁꯤꯅꯅꯦ ꯅꯥꯀꯟ ꯑꯃꯗꯒꯤ ꯍꯩꯔꯛꯇꯣꯏꯕ, ꯑꯗꯨꯒ ꯅꯨꯡꯗꯥꯡꯋꯥꯏꯔꯝꯒꯤ ꯏꯁꯤꯡ ꯑꯃꯨꯛ ꯂꯧꯊꯣꯛꯄꯗꯣ ꯑꯗꯨꯅ ꯑꯇꯣꯞꯄ ꯑꯃꯗꯒꯤ ꯑꯃꯨꯛ ꯂꯧꯊꯣꯔꯛꯇꯣꯏꯕ꯫ ꯍꯥꯏꯗꯤ ꯍꯧꯖꯤꯛꯀꯤ ꯍꯩꯕꯁꯤꯅꯅꯦꯀꯣ ꯑꯩꯒꯤ ꯀꯩꯅꯣ ꯊꯪꯕꯗ ꯂꯩꯔꯤꯁꯦ, ꯑꯩꯒꯤ ꯑꯣꯏꯔꯣꯝ ꯊꯪꯕꯗ ꯂꯩꯔꯤꯁꯦ ꯁꯤꯗꯒꯤ ꯍꯩꯔꯛꯀꯗꯣꯏꯕ꯫ ꯑꯗꯨꯒ ꯍꯣꯔꯦꯟ ꯅꯨꯡꯊꯤꯟꯗ ꯏꯁꯤꯡꯁꯦ ꯂꯧꯊꯣꯛꯄꯗꯅꯅꯦ ꯁꯣꯝ ꯅꯥꯀꯟꯒꯤ ꯌꯦꯠꯂꯣꯝ ꯊꯪꯕꯁꯦ ꯁꯤꯗꯒꯤ ꯍꯧꯔꯒ ꯏꯁꯤꯡꯁꯦ ꯂꯧꯊꯣꯛꯀꯗꯣꯏꯕ꯫ ꯑꯗꯨꯅ ꯍꯧꯖꯤꯛꯀꯤ ꯑꯣꯏꯅ ꯏꯁꯤꯡꯁꯦ ꯁꯣꯝ ꯅꯥꯀꯟꯒꯤ ꯑꯣꯏꯅ ꯍꯩꯗꯧꯕꯅꯤꯀꯣ, ꯑꯣꯏꯔꯣꯝ ꯊꯪꯕꯗꯒꯤ꯫ ꯑꯩꯒꯤ ꯀꯦꯃꯦꯔꯥꯃꯦꯟ ꯑꯣꯏꯕꯤꯌꯣꯅ ꯍꯥꯏꯕꯅꯦ, ꯑꯗꯨꯒ ꯇꯨꯝꯃꯒ ꯂꯩꯈ꯭ꯔꯦ, ꯍꯧꯒꯠꯂꯛꯇ꯭ꯔꯦ꯫ ꯑꯗꯨꯅ ꯏꯁꯤꯡ ꯍꯩꯕ ꯂꯣꯏꯔꯦ꯫ ꯏꯁꯤꯡ ꯍꯩꯕ ꯂꯣꯏꯔꯕꯅꯤꯅ ꯁꯤꯒꯤ ꯀꯩꯅꯣꯁꯦ, ꯃꯆꯥ ꯑꯣꯏꯕꯁꯦ, ꯂꯥꯏꯊꯝ ꯊꯥꯟꯕꯒꯤꯁꯦ, ꯀꯩꯅꯣ, ꯁꯤꯒꯤ ꯃꯆꯥꯁꯦ ꯑꯣꯏꯅ ꯊꯥꯟꯗꯣꯏꯅꯤꯀꯣ꯫ ꯍꯥꯏꯗꯤ ꯅꯣꯔꯃꯦꯜꯂꯤ ꯑꯣꯏꯅ, ꯍꯥꯏꯗꯤ ꯅꯨꯃꯤꯠ ꯈꯨꯗꯤꯡꯒꯤ ꯊꯥꯟꯕꯗꯣ ꯁꯤ ꯃꯆꯥꯁꯦ ꯊꯥꯜꯂꯦꯕꯀꯣ꯫ ꯑꯗꯨꯒ ꯁꯤꯗ ꯑꯆꯧ ꯑꯆꯧꯕ ꯊꯥꯜꯂꯤꯁꯦ, ꯁꯤꯒꯤ ꯑꯆꯧ ꯑꯆꯧꯕ ꯊꯥꯜꯂꯤꯁꯦ, ꯁꯤꯁꯤꯅ ꯀꯩꯅꯣꯅꯤꯀꯣ꯫ ꯏꯃꯥꯅ ꯀꯩ ꯍꯥꯏꯗꯣꯏꯅꯣ, ꯑꯐꯕ ꯅꯨꯃꯤꯠꯀꯨꯝꯕ ꯂꯥꯛꯄ ꯀꯥꯟꯗ ꯑꯩ ꯅꯨꯄꯥꯒꯤ ꯏꯆꯦꯒꯤ ꯃꯃꯤꯡꯗ ꯑꯗꯨꯃꯥꯏꯅ ꯑꯩꯈꯣꯏ ꯌꯨꯝꯒꯤ ꯑꯗꯨꯒꯤ ꯃꯃꯤꯡꯗ ꯂꯩꯔ ꯊꯝꯕꯗꯣ ꯑꯗꯨ ꯉꯥꯛꯇꯅꯤꯀꯣ ꯁꯤꯗ ꯊꯥꯜꯂꯤꯁꯦ꯫ ꯑꯗꯨꯅ ꯉꯁꯤꯗꯤ ꯂꯥꯏ ꯈꯣꯏꯔꯝꯕ ꯀꯩꯅꯣ ꯇꯧꯗꯦ, ꯑꯗꯨꯅ ꯁꯤ ꯑꯣꯏꯅ ꯑꯗꯨꯝ ꯊꯥꯜꯂꯁꯤ꯫ ꯑꯩꯈꯣꯏ ꯏꯃꯥꯗꯣ ꯅꯍꯥꯟ ꯑꯩꯈꯣꯏꯅ ꯆꯠꯂꯨꯕ ꯀꯩꯅꯣꯗꯣ, ꯅꯍꯥꯟꯃꯨꯛꯀꯤ ꯑꯩꯒꯤ ꯕ꯭ꯂꯣꯛꯇ ꯌꯥꯎꯈꯤꯕ ꯅꯥꯝꯆꯤꯒꯤ ꯃꯣꯅꯦꯁꯇ꯭ꯔꯤꯗꯣ, ꯑꯗꯨꯗ ꯔꯤꯝꯕꯨꯆꯤ ꯑꯩꯈꯣꯏ ꯅꯍꯥꯟ ꯎꯅꯔꯛꯄꯗꯣ, ꯔꯤꯝꯕꯨꯆꯤ ꯑꯩꯈꯣꯏ ꯅꯍꯥꯟ ꯎꯅꯔꯛꯄꯗꯣ, ꯑꯗꯨꯒꯤ ꯔꯤꯝꯕꯨꯆꯤꯗꯨꯅꯅꯦ ꯉꯔꯥꯡꯗꯣ ꯂꯥꯛꯑꯣ, ꯂꯥꯏ ꯈꯨꯔꯨꯝꯕ ꯇꯥꯏꯌꯦꯅ ꯍꯥꯏꯕ, ꯑꯗꯨꯒꯤ ꯆꯠꯈ꯭ꯔꯤꯅꯤꯀꯣ꯫ ꯑꯗꯨꯒ ꯏꯆꯟꯅꯨꯄꯤꯒꯤ ꯃꯌꯨꯝꯗ ꯑꯗ ꯁꯨꯝ ꯂꯩꯗꯅꯀꯣ, ꯑꯗꯨꯅ ꯃꯥꯏ ꯏꯆꯟꯅꯨꯄꯤꯒꯤ ꯃꯌꯨꯝꯗ ꯆꯠꯂꯒ ꯅꯣꯡꯃ ꯂꯩꯈ꯭ꯔꯅꯤ꯫ ꯑꯗꯨꯅ ꯍꯜꯂꯛꯄꯗꯣ ꯃꯥ ꯋꯥꯔꯗꯕ꯫ ꯑꯗꯨꯅ ꯁꯤꯁꯤꯅ ꯁꯤꯃꯤ ꯍꯥꯏꯀꯣ, ꯁꯤꯃꯤ꯫ ꯑꯗꯨꯒ ꯁꯤꯁꯤꯅ ꯀꯩꯅꯣꯗꯨꯅꯤꯀꯣ, ꯑꯩꯈꯣꯏ ꯂꯥꯏꯊꯃꯩ ꯊꯥꯅꯕꯒꯤ ꯙꯨꯞꯇꯨꯅꯤꯀꯣ꯫ ꯑꯗꯣ ꯁꯤꯗꯅ ꯁꯤꯁꯦ ꯀꯩꯅꯣ ꯍꯥꯏꯀꯣ, ꯄꯦ ꯍꯥꯏꯀꯣ, ꯄꯦ꯫ ꯑꯗꯨꯅ ꯍꯥꯏꯗꯤ ꯂꯥꯏꯊꯃꯩ ꯊꯥꯟꯕ ꯁꯤ ꯂꯣꯏꯔ ꯃꯇꯨꯡꯗ ꯄꯦꯁꯦ ꯁꯤ ꯑꯃꯨꯛ ꯊꯥꯟꯗꯧꯕ꯫ ꯍꯥꯏꯗꯤ ꯑꯩꯈꯣꯏ ꯂꯥꯏꯊꯃꯩ ꯁꯨꯃꯥꯏꯅ ꯊꯥꯟꯕ ꯀꯥꯟꯗꯅꯤꯀꯣ, ꯍꯥꯏꯗꯤ ꯑꯩꯈꯣꯏꯅ ꯁꯣꯔ ꯍꯣꯟꯖꯟꯕꯁꯦ ꯐꯠꯇꯦꯅ ꯍꯥꯏꯀꯣ꯫ ꯑꯗꯨꯅ ꯑꯌꯥꯝꯕ ꯃꯇꯝꯗ ꯃꯤꯈꯩꯁꯦ ꯒꯨꯝꯄꯥꯗꯒꯨꯝꯕ ꯆꯠꯂꯁꯨ, ꯌꯨꯝꯗꯒ ꯂꯥꯏ ꯈꯨꯔꯨꯝꯕ ꯂꯩꯅ ꯇꯥꯔꯒꯁꯨ, ꯍꯥꯏꯗꯤ ꯁꯨꯃꯥꯏꯅ ꯑꯗꯨꯝ ꯈꯨꯠꯅ ꯈꯜꯂꯀꯥꯟꯗ ꯑꯗꯨꯃꯥꯏꯅ ꯇꯧꯅꯩꯀꯣ꯫ ꯁꯤꯒꯤ ꯂꯣꯏꯔꯦ꯫ ꯑꯗꯨꯒ ꯑꯃꯅ ꯁꯤꯗ ꯊꯝꯃꯝꯃꯅꯤꯗꯅꯀꯣ, ꯂꯥꯏ ꯊꯥꯃꯩ ꯊꯥꯟꯕꯒꯤꯅꯤꯀꯣ ꯁꯤꯁꯦ꯫ ꯑꯩꯈꯣꯏꯔꯣꯝꯗ ꯀꯥꯝꯕꯤ ꯍꯥꯏꯗꯅꯀꯣ꯫ ꯁꯤꯗ ꯀꯩꯅꯣꯅꯤꯀꯣ, ꯑꯃꯨꯛ ꯍꯧꯖꯤꯛꯀꯤ ꯄꯦꯗꯣ ꯑꯗꯨ ꯑꯃꯨꯛ ꯍꯥꯞꯇꯣꯏꯅꯦꯕꯀꯣ꯫ ꯁꯤꯗꯅ ꯄꯦ ꯂꯩꯔꯦ ꯁꯤꯒꯤ ꯑꯃꯨꯛ꯫ ꯑꯗꯨꯒ ꯁꯤꯒꯤ ꯕꯣꯇꯜꯗ ꯌꯥꯎꯔꯤꯁꯤꯅ ꯁꯥꯡ ꯍꯥꯏꯀꯣ, ꯁꯥꯡ꯫ ꯁꯤꯁꯦ ꯀꯩꯅꯣꯅꯤꯀꯣ, ꯎꯒꯤ ꯃꯁꯥꯗꯣ ꯀꯛꯑꯀꯥꯟꯗ ꯁꯦꯝꯕꯅꯤꯀꯣ ꯁꯤꯁꯦ꯫ ꯃꯅꯝꯁꯨ ꯅꯨꯡꯁꯤꯗꯅꯀꯣ, ꯑꯗꯨꯒ ꯂꯥꯏ ꯈꯣꯏꯔꯝꯕꯗ ꯁꯤꯗ ꯅꯨꯃꯤꯠ ꯈꯨꯗꯤꯡꯒꯤ ꯌꯥꯎꯋꯦꯕ꯫ ꯁꯨꯃꯥꯏꯅ ꯇꯧꯋꯦꯕ, ꯀꯛꯊꯠꯂꯀꯥꯟꯗ ꯀꯪꯍꯟꯕꯗꯣ꯫ ꯑꯗꯨꯅ ꯁꯥꯡꯁꯦ ꯍꯥꯞꯄ ꯂꯣꯏꯔꯕ ꯃꯇꯨꯡꯗ ꯀꯩꯅꯣꯁꯦ, ꯄꯦꯁꯦ ꯊꯨꯗꯦꯛꯑꯒꯅꯦ, ꯍꯥꯏꯗꯤ ꯑꯩꯈꯣꯏ ꯀꯩꯅꯣꯁꯦ, ꯄꯦꯁꯦ ꯌꯥꯎꯗ꯭ꯔꯁꯨ ꯌꯥꯗꯤ ꯌꯥꯕꯅꯦꯕꯀꯣ, ꯍꯥꯏꯗꯤ ꯃꯩꯇꯥꯟꯒꯨꯝꯕ ꯂꯩꯇꯥꯔꯗꯤ ꯃꯩꯇꯥꯟꯗꯣ ꯍꯥꯞꯄꯒ ꯑꯗꯨꯝ ꯄꯦꯁꯤꯒ ꯀꯩꯅꯣꯁꯤꯒ ꯍꯥꯞꯃꯤꯟꯅꯔꯁꯨ ꯑꯗꯨꯝ ꯌꯥꯕꯅꯦꯕꯀꯣ꯫ ꯑꯗꯨ ꯀꯩꯅꯣꯗꯣ ꯂꯩꯇ꯭ꯔꯕꯅꯤꯅ, ꯍꯥꯏꯗꯤ ꯀꯩꯅꯣꯁꯤꯗ ꯆꯨꯈꯠꯂꯦꯗꯅꯀꯣ ꯁꯨꯃꯥꯏꯅ, ꯃꯩꯇꯥꯟꯗꯣ ꯂꯩꯇ꯭ꯔꯕꯅꯤꯅ꯫ ꯑꯩꯒꯤ ꯉꯁꯤꯒꯤ ꯕ꯭ꯂꯣꯒꯁꯦ ꯍꯥꯏꯗꯤ ꯅꯨꯡꯗꯥꯡ ꯌꯧꯕ ꯐꯥꯎꯒꯤ ꯑꯣꯏꯅ ꯅꯝꯃꯛꯑꯔꯣꯏꯀꯣ, ꯍꯥꯏꯗꯤ ꯀꯩꯅꯣꯗ ꯌꯥꯝ ꯁꯥꯡꯉꯅꯦꯕꯀꯣ꯫ ꯑꯗꯣ ꯑꯩꯅ ꯁꯨꯝ ꯂꯥꯏ ꯊꯥꯃꯩ ꯊꯥꯟꯕꯁꯦ ꯀꯃꯥꯏꯅ ꯇꯧꯒꯦ, ꯍꯥꯏꯗꯤ ꯂꯩꯗꯅ, ꯑꯩꯈꯣꯏꯔꯣꯝꯒ ꯈꯦꯠꯅꯩꯗꯅꯀꯣ ꯂꯥꯏ ꯊꯥꯃꯩ ꯊꯥꯟꯕꯁꯦ, ꯑꯗꯨꯅ ꯀꯃꯥꯏꯅ ꯇꯧꯒꯦ ꯀꯩꯗꯧꯒꯦ, ꯑꯦꯛꯁꯀ꯭ꯌꯨꯁ ꯃꯤ, ꯁꯣꯔꯤ, ꯁꯨꯝ ꯌꯦꯡꯍꯟꯒꯦꯅ ꯇꯧꯕꯅꯤꯀꯣ꯫ ꯍꯥꯏꯗꯤ ꯁꯤ ꯆꯞ ꯃꯥꯟꯅꯩꯀꯣ, ꯅꯨꯡꯗꯥꯡꯗꯁꯨ ꯁꯨꯃꯥꯏꯅ ꯑꯗꯨꯝ ꯇꯧꯔꯒ ꯂꯣꯏꯁꯤꯟꯈ꯭ꯔꯅꯤꯀꯣ꯫ ꯑꯗꯣ ꯉꯁꯤꯒꯤ ꯑꯣꯏꯅꯗꯤ ꯅꯨꯡꯗꯥꯡꯗ ꯑꯩ ꯇꯧꯔꯔꯣꯏ, ꯀꯩꯒꯤꯅꯣꯗ ꯏꯃꯥ ꯍꯜꯂꯛꯀꯗꯧ ꯃꯥꯜꯂꯦꯕꯀꯣ꯫ ꯑꯗꯨꯒ ꯂꯥꯏ ꯊꯥꯃꯩ ꯁꯤ ꯊꯥꯟꯕ ꯂꯣꯏꯔꯀꯥꯟꯗ ꯑꯗꯨꯝ ꯍꯥꯏꯗꯤ ꯂꯥꯏꯔꯤꯛꯀꯨꯝꯕ ꯄꯥꯔꯒ ꯑꯗꯨꯝ ꯐꯝꯅꯩꯀꯣ꯫ ꯑꯗꯣ ꯑꯩꯅ ꯄꯥꯕꯗꯣ ꯍꯩꯇꯕꯒꯤ ꯃꯣꯏ ꯀꯩꯅꯣ ꯇꯧꯋꯦꯕ, ꯚꯨꯇꯤꯌꯥ ꯂꯦꯡꯒ꯭ꯋꯦꯖꯇ ꯏꯌꯦꯕꯀꯣ, ꯇꯤꯕꯦꯇꯟ ꯂꯦꯡꯒ꯭ꯋꯦꯖꯇ, ꯑꯗꯨꯅ ꯑꯩ ꯄꯥꯕ ꯍꯩꯇꯦꯗꯅ ꯑꯗꯨꯒꯤ꯫ ꯑꯗꯨꯒ ꯁꯤ ꯂꯣꯏꯔꯀꯥꯟꯗ ꯀꯩꯅꯣꯁꯦ, ꯀꯩ ꯍꯥꯏꯗꯣꯏꯅꯣ, ꯑꯩꯈꯣꯏꯔꯣꯝꯗ ꯂꯥꯏꯒꯤ ꯄꯣꯠ ꯆꯩ ꯀꯠꯄ ꯂꯣꯏꯔꯀꯥꯟꯗ ꯈꯨꯖꯨ ꯂꯩꯈꯥꯝꯒ ꯇꯧꯔꯀꯥꯟꯗ ꯀꯩꯅꯣ ꯇꯧꯋꯤꯗꯅ, ꯆꯥꯏꯊꯣꯛꯅꯩꯗꯅ, ꯑꯗꯨꯅꯤꯀꯣ ꯁꯤꯁꯦ꯫ ꯀꯩꯅꯣꯁꯤꯗꯤ ꯌꯥꯎꯔꯤ, ꯏꯁꯤꯡ ꯌꯥꯎꯔꯤꯅꯦꯕꯀꯣ꯫ ꯑꯗꯨꯅ ꯁꯤ ꯂꯣꯏꯔ ꯃꯇꯨꯡꯗ ꯑꯃꯨꯛ ꯀꯩꯅꯣ ꯇꯧꯔꯒꯦ, ꯀꯥ ꯈꯨꯗꯤꯡꯒꯤ ꯆꯠꯂꯀꯥꯟꯗꯀꯣ ꯑꯃꯨꯛ ꯀꯩꯅꯣꯁꯦ ꯑꯣꯛꯊꯣꯛꯎꯗꯧꯕꯅꯤ꯫ ꯑꯗꯨꯒ ꯁꯤꯒꯤ ꯄꯥꯝꯕꯤꯁꯤ ꯅꯠꯇꯕ ꯀꯩꯅꯣ ꯇꯧꯔ ꯌꯥꯏꯀꯣ, ꯁꯤꯗ ꯍꯥꯞꯄꯁꯨ ꯌꯥꯏꯀꯣ, ꯁꯤꯒꯤ ꯀꯩꯅꯣꯁꯤꯗ, ꯁꯤꯗ ꯍꯥꯞꯄꯁꯨ ꯌꯥꯏꯀꯣ꯫ ꯑꯗꯣ ꯁꯤꯒꯤ ꯃꯈꯥꯁꯦ ꯀꯩꯅꯣ ꯇꯧꯗꯕ, ꯑꯗꯨꯒꯤ ꯇꯥꯏꯜꯁꯁꯤꯗ ꯁꯥꯅꯤꯌꯦ ꯏꯃꯥꯅ, ꯑꯗꯨꯒꯤ ꯌꯥꯝ ꯀꯟꯅ ꯁꯤꯖꯤꯟꯅꯗꯦꯀꯣ, ꯂꯥꯏ ꯈꯨꯔꯨꯝꯕ, ꯍꯥꯏꯗꯤ ꯆꯥꯎꯅ ꯈꯨꯔꯨꯝꯕ ꯅꯨꯃꯤꯠ ꯅꯠꯇ ꯇꯥꯔꯒꯗꯤ꯫ ꯑꯗꯨꯅ ꯂꯣꯏꯔꯦ ꯂꯥꯏ ꯈꯨꯔꯨꯝꯕ ꯉꯁꯤꯒꯤ ꯑꯣꯏꯅ, ꯑꯩ ꯃꯩ ꯊꯥꯟꯕ ꯂꯣꯏꯔꯦ꯫ ꯂꯥꯏ ꯈꯨꯔꯨꯝꯕ ꯂꯣꯏꯔꯦ, ꯑꯗꯨꯒ ꯑꯍꯨꯝꯔꯛ ꯈꯨꯔꯨꯝꯗꯕ ꯌꯥꯗꯦꯀꯣ, ꯁꯤꯗꯗꯤ ꯑꯍꯨꯝꯔꯛ ꯀꯩꯅꯣ ꯇꯧꯗꯕ ꯌꯥꯗꯦꯕ꯫ ꯑꯗꯨꯒ ꯑꯩꯗꯣ ꯁꯤꯗ ꯀꯩꯅꯣꯁꯦ, ꯁꯤꯗ ꯀꯩꯅꯣ ꯎꯪꯉꯤꯁꯦ, ꯍꯥꯏꯗꯤ ꯁꯤꯁꯦ 24/7 ꯑꯗꯨꯝ ꯎꯪꯕꯅꯤꯀꯣ, ꯍꯥꯏꯗꯤ ꯂꯥꯏ ꯊꯥꯃꯩ ꯑꯗꯨꯝ ꯊꯥꯟꯗꯕ ꯌꯥꯗꯦꯕ꯫ ꯑꯗꯨꯅ ꯁꯤꯁꯦ ꯂꯣꯏꯔꯀꯥꯟꯗ ꯍꯣꯔꯦꯟ ꯑꯃꯨꯛ ꯁꯤꯟꯗꯣꯛꯀꯗꯣꯏꯅꯤꯀꯣ꯫ ꯁꯤ ꯃꯆꯥꯁꯤ ꯂꯣꯏꯔꯀꯥꯟꯗ ꯑꯩ ꯌꯦꯡꯕ ꯀꯥꯎꯔꯦ, ꯑꯗꯨ ꯂꯣꯏꯗꯤ ꯂꯣꯏꯔꯝꯗ꯭ꯔꯦ꯫ ꯂꯣꯏ ꯇꯥꯔꯒꯗꯤ ꯁꯤꯗ ꯂꯩꯔꯦꯗꯅ, ꯁꯤꯒꯤ ꯀꯩꯅꯣꯁꯦ ꯑꯆꯧꯕꯁꯦ, ꯅꯠꯇ꯭ꯔꯒꯅ ꯁꯤꯁꯦ, ꯁꯤ ꯑꯣꯏꯅ ꯊꯥꯟꯒꯗꯧꯕ꯫ ꯑꯗꯨꯅ ꯉꯁꯤꯒꯤ ꯑꯣꯏꯅꯗꯤ ꯂꯥꯏ ꯊꯥꯃꯩ ꯊꯥꯟꯕ ꯂꯣꯏꯔꯦꯀꯣ꯫ ꯂꯥꯏ ꯊꯥꯃꯩ ꯊꯥꯟꯕ ꯂꯣꯏꯔꯕꯅꯤꯅ ꯑꯇꯣꯞꯄ ꯊꯕꯛ ꯑꯃꯨꯛ ꯇꯧꯔꯁꯤ꯫ ꯂꯥꯏꯠ ꯑꯣꯐ ꯇꯧꯔꯝꯒꯦ, ꯅꯠꯇ꯭ꯔꯗꯤ ꯏꯂꯦꯛꯇ꯭ꯔꯤꯛ ꯕꯤꯜ ꯑꯥ ꯌꯧꯈ꯭ꯔꯦꯀꯣ꯫ ꯀꯩꯅꯣ ꯊꯕꯛ ꯇꯧꯕꯒꯤ ꯀꯩꯅꯣ ꯇꯧꯒꯦ꯫ ꯑꯗꯨꯒ ꯁꯤꯁꯦ ꯌꯦꯡꯉꯨ꯫ ꯁꯤꯁꯦ ꯁꯨꯔꯄꯤ ꯍꯥꯏꯀꯣ, ꯁꯨꯔꯄꯤ꯫ ꯀꯩꯅꯣꯅꯤꯀꯣ, ꯆꯤꯁꯇꯣ ꯑꯗꯨꯗꯣ ꯀꯪꯍꯜꯂꯒ ꯁꯦꯝꯃꯤꯅꯦꯕꯀꯣ꯫ ꯃꯆꯥ ꯃꯆꯥ ꯃꯌꯥꯝ ꯀꯛꯑꯒ ꯌꯣꯟꯕꯁꯨ ꯂꯩꯕꯅꯦ, ꯑꯗꯣ ꯑꯩ ꯅꯨꯄꯥꯁꯤꯅ ꯑꯆꯧ ꯑꯆꯧꯕꯁꯤ ꯉꯥꯛꯇ ꯀꯛꯑꯒ ꯀꯩꯅꯣ ꯇꯧꯕꯁꯨ ꯑꯣꯏꯅ ꯄꯨꯔ ꯂꯥꯛꯑꯦ꯫ ꯌꯦꯡꯉꯨ, ꯑꯆꯧ ꯑꯆꯧꯕꯁꯦ ꯁꯨꯃꯥꯏꯅꯀꯣ꯫ ꯌꯥꯝꯅ ꯆꯥꯎꯃꯟꯕꯒꯤ ꯆꯥꯕ ꯑꯗꯨꯝ ꯉꯝꯗꯦꯕꯀꯣ ꯁꯤꯁꯦ, ꯆꯥꯎꯃꯟꯕꯒꯤ꯫ ꯌꯥꯒ ꯇꯦꯛꯀꯦ ꯇꯧꯋꯦꯕ꯫ ꯑꯩ ꯁꯤ ꯆꯥꯕꯗꯒꯤ ꯁꯣꯝꯗ ꯌꯥ ꯑꯃ ꯀꯦꯟꯒꯦ ꯇꯧꯔ ꯂꯩꯔꯕꯅꯦ ꯁꯣꯝ ꯅꯥꯀꯟꯗ꯫ ꯑꯗꯨꯅ ꯀꯩꯅꯣ ꯇꯧꯒꯦ, ꯀꯛꯊꯠꯂꯒ ꯆꯥꯒꯦ꯫ ꯑꯗꯨꯒ ꯀ꯭ꯋꯥ ꯃꯔꯨ ꯆꯥꯕꯒꯤ ꯑꯗꯨꯃꯥꯏꯅ ꯑꯗꯨꯝ ꯎꯝꯃꯒ ꯂꯩꯗꯧꯅꯤꯗꯅ꯫ ꯑꯣ, ꯁꯨꯃꯥꯏꯅ ꯃꯆꯥ ꯃꯆꯥ ꯑꯣꯏꯅ ꯀꯛꯊꯠꯂꯒ꯫ ꯑꯩ ꯅꯨꯄꯥꯅ ꯑꯍꯥꯟꯕ ꯑꯩꯒ ꯊꯦꯡꯅꯕ ꯀꯥꯟꯗꯅꯤꯀꯣ, ꯑꯩꯉꯣꯟꯗ ꯆꯥꯎ ꯑꯣꯏꯅ ꯄꯤꯕꯅꯦꯕꯀꯣ꯫ ꯁꯤꯁꯤꯅ ꯁꯟꯒꯤ ꯑꯣꯏꯔꯝꯅꯦꯕ, ꯑꯗꯨ ꯃꯥꯅ ꯑꯗꯨꯀꯥꯟꯗ ꯄꯤꯔꯛꯄꯗꯨꯅ ꯀꯩꯅꯣꯗꯣ, ꯌꯥꯛꯇꯣ ꯈꯪꯉꯤꯗꯅ, ꯌꯥꯛꯇꯣ, ꯌꯥꯛꯀꯤ ꯁꯪꯒꯣꯝꯅ ꯁꯦꯝꯕ ꯁꯨꯔꯄꯤꯅꯦꯅ ꯑꯩꯉꯣꯟꯗ ꯄꯤꯔꯛꯄꯅꯦꯕ꯫ ꯑꯗꯨꯒ ꯑꯩꯅ ꯆꯥꯕ ꯍꯩꯇꯕꯒꯤ, ꯍꯥꯏꯗꯤ ꯀꯟꯃꯟꯕꯩ ꯀꯃꯥꯏꯅ ꯆꯥꯗꯣꯏꯅꯣ ꯈꯪꯗꯕꯒꯤ ꯑꯩꯅ ꯂꯪꯊꯣꯛꯈꯤꯅꯦꯕꯀꯣ ꯑꯗꯨꯀꯥꯟꯗ꯫ ꯑꯗꯨꯅ ꯍꯧꯖꯤꯛꯇꯤ ꯁꯨꯝ ꯂꯩꯔꯕꯅꯤꯅ, ꯁꯤ ꯁꯨꯝ ꯂꯩꯔꯕꯅꯤꯅ ꯆꯥꯕ ꯑꯗꯨꯝ ꯍꯩꯅꯔꯦ ꯁꯤꯁꯦ꯫ ꯀ꯭ꯋꯥ ꯃꯔꯨ ꯆꯥꯕꯒꯤ ꯑꯗꯨꯃꯥꯏꯅꯀꯣ꯫ ꯑꯗꯨꯅ ꯁꯨꯃꯥꯏꯅ ꯎꯝꯁꯤꯜꯂꯒ ꯊꯕꯛ ꯇꯧꯕꯗ ꯅꯨꯡꯉꯥꯏꯌꯦꯕ꯫ ꯑꯗꯒꯤ ꯁꯤꯗꯗꯤ ꯆꯥꯛꯆꯥ ꯇꯣꯛꯑꯒ ꯌꯨꯝꯗ ꯃꯤ ꯂꯥꯛꯅ ꯇꯥꯔꯒꯁꯨꯅꯤꯀꯣ, ꯑꯁ, ꯆꯥꯛꯆꯥ ꯇꯣꯛꯑꯕꯅꯤꯅ ꯀ꯭ꯋꯥ ꯑꯃ ꯆꯥꯎꯁꯤ ꯍꯥꯏꯅꯗꯦꯕꯀꯣ꯫ ꯍꯥꯏꯗꯤ ꯁꯨꯃꯥꯏꯅ ꯁꯨꯔꯕꯤꯒꯨꯝꯕ ꯂꯩ ꯇꯥꯔꯒꯗꯤꯀꯣ, ꯄꯤꯅꯩꯌꯦꯕꯀꯣ ꯃꯤꯉꯣꯟꯗ꯫ ꯍꯥꯏꯗꯤ ꯂꯩꯗꯅ, ꯏꯃꯥꯕꯣꯏꯒꯨꯝꯕ, ꯃꯥꯝꯍꯣꯏꯒꯨꯝꯕ ꯂꯥꯛꯄ ꯀꯥꯟꯗ꯫ ꯑꯗꯨ ꯃꯤꯉꯣꯟꯗ ꯄꯣꯠ ꯄꯤꯕꯁꯨ ꯈꯨꯠ ꯑꯃꯈꯛꯇꯪꯅ ꯄꯤꯅꯗꯦꯕꯀꯣ, ꯁꯨꯃꯥꯏꯅ ꯑꯅꯤ ꯇꯧꯔꯒ ꯄꯤꯅꯩꯌꯦꯕꯀꯣ, ꯅꯠꯇ꯭ꯔꯒꯅ ꯁꯨꯃꯥꯏꯅ ꯄꯥꯏꯔꯒ꯫ ꯑꯗꯨꯅ ꯁꯤꯗ ꯂꯥꯛꯇꯥꯔꯒꯗꯤ ꯁꯤꯒꯨꯝꯕꯁꯦ ꯆꯥꯔꯒ ꯍꯟꯒꯦ ꯇꯧꯕ꯫ ꯀꯟꯗꯤ ꯀꯟꯕꯅꯦ, ꯑꯗꯨ ꯑꯣꯏꯇꯥꯔꯒꯁꯨ ꯑꯗꯨꯝ ꯎꯝꯃ ꯂꯩꯔꯗꯤ ꯑꯗꯨꯝ ꯃꯁꯥꯅ ꯑꯗꯨꯝ ꯊꯣꯛꯂꯛꯏꯗꯅꯀꯣ꯫ ꯑꯗꯨꯅ ꯆꯥꯕꯗꯣ ꯍꯧꯖꯤꯛꯇꯤ ꯑꯗꯨꯝ ꯍꯩꯅꯔꯦꯗ ꯑꯩꯁꯨ ꯆꯥꯕꯀꯣ, ꯊꯥꯏꯅꯗꯤ ꯍꯩꯅꯔꯝꯗꯕꯅꯦ꯫ ꯑꯣ, ꯈꯨꯅꯨ ꯃꯆꯥꯛ ꯊꯥꯕ ꯀꯥꯎꯔꯦ꯫ ꯑꯩ ꯏꯃꯥꯅ ꯈꯨꯅꯨ ꯃꯆꯥꯛ ꯊꯥꯎ ꯍꯥꯏꯕꯅꯤ, ꯀꯥꯎꯔꯦ꯫ ꯑꯩꯈꯣꯏ ꯏꯃꯥꯅ ꯁꯤꯁꯦ ꯂꯩꯔꯒ ꯊꯝꯃꯦꯕꯀꯣ, ꯀꯩꯅꯣꯁꯦ, ꯒꯦꯍꯨꯁꯦ꯫ ꯇꯨ, ꯒꯦꯍꯨꯁꯦ ꯂꯩꯔꯒ ꯊꯝꯃꯤꯅꯦꯕꯀꯣ, ꯑꯗꯨꯒ ꯈꯨꯅꯨ ꯃꯆꯥꯛ ꯊꯥꯎꯅ ꯍꯥꯏꯕꯅꯦ, ꯑꯗꯨꯒ ꯑꯩ ꯀꯥꯎꯔꯦ꯫ ꯑꯩꯅ ꯍꯧꯖꯤꯛ ꯏꯃꯨꯡꯗ ꯂꯩꯔꯤꯉꯩꯗꯀꯣ, ꯀꯩꯅꯣꯝꯃ ꯀꯩꯅꯣ ꯀꯟꯅ ꯈꯣꯡꯉꯦꯅ ꯈꯜꯂꯦꯕ, ꯑꯗꯨꯒ ꯈꯨꯅꯨ ꯃꯆꯥꯛ ꯊꯥꯕ ꯀꯥꯎ ꯂꯩꯔꯝꯃꯦ꯫ ꯇꯧꯔꯤ ꯃꯌꯥꯝꯁꯦ ꯌꯦꯡꯉꯨꯅꯦ ꯁ꯭ꯋꯥꯏꯗ꯫ ꯈꯨꯅꯨ ꯆꯥꯔꯤ ꯃꯌꯥꯝꯁꯦ ꯌꯦꯡꯉꯨꯅꯦ꯫ ꯃꯆꯥꯛ ꯊꯥꯕ ꯀꯥꯎꯔꯦ꯫ ꯏꯃꯥ ꯅꯨꯃꯤꯠ ꯈꯨꯗꯤꯡꯒꯤ ꯊꯥꯛꯄꯅꯦꯕꯀꯣ꯫ ꯈꯤꯇꯪ ꯑꯩ ꯅꯣꯡ ꯃꯪꯉꯦꯅ ꯍꯥꯏꯔꯝꯗ꯭ꯔꯅꯦꯀꯣ? ꯑꯗꯨꯒ ꯅꯨꯡꯁꯥ ꯁꯥꯗꯣꯔꯛꯑꯦ꯫ ꯅꯨꯡꯁꯥ ꯃꯌꯥꯝ ꯁꯥꯗꯣꯔꯛꯑꯦ ꯍꯧꯖꯤꯛ ꯑꯃꯨꯛ꯫ ꯌꯨꯝꯗ ꯃꯤ ꯌꯥꯝ ꯂꯩꯇꯕꯅꯤꯅꯀꯣ, ꯆꯈꯥꯏꯕꯤꯅ ꯃꯤ ꯂꯩꯇꯕꯅꯤꯅ ꯑꯩ ꯍꯞꯇꯥ ꯑꯃꯗ ꯑꯃꯨꯔꯛ ꯈꯛꯇꯪ ꯂꯣꯏꯁꯜꯂꯦꯕ ꯌꯨꯝꯁꯦ, ꯌꯥꯝ ꯇꯣꯏꯅ ꯂꯣꯏꯁꯟꯗꯦꯕ꯫ ꯍꯥꯏꯗꯤ ꯏꯃꯥꯒ ꯑꯩꯈꯣꯏꯅꯤ ꯈꯛꯇꯪ ꯂꯩꯕꯅꯤꯅ꯫ ꯑꯗꯨꯒ ꯍꯧꯖꯤꯛꯄꯨꯗꯤ ꯑꯩ ꯅꯨꯄꯥ ꯂꯥꯛꯑꯗꯤ ꯌꯥꯝ ꯆꯈꯥꯏꯀꯣ ꯃꯥꯗꯤ, ꯑꯗꯨꯅ ꯑꯩꯈꯣꯏꯅꯤ ꯍꯧꯖꯤꯛꯄꯨꯗꯤ ꯏꯃꯥ ꯂꯩꯇ꯭ꯔꯦ, ꯏꯃꯥ ꯀꯩꯅꯣ ꯆꯠꯈꯤ꯫ ꯑꯗꯨꯒ ꯃꯐꯝ, ꯍꯥꯏꯗꯤ ꯂꯩꯗꯅ, ꯃꯤ ꯀꯅꯥꯝ ꯂꯩꯇ꯭ꯔꯤꯉꯩꯁꯤꯗ ꯂꯣꯏꯁꯤꯜꯍꯧꯒꯦꯅ ꯑꯃꯨꯛ ꯂꯣꯏꯁꯤꯜꯂꯤꯅꯤꯀꯣ, ꯅꯣꯡ ꯇꯥꯔꯛꯇ꯭ꯔꯤꯉꯩꯗ꯫ ꯅꯠꯇ꯭ꯔꯗꯤ ꯅꯣꯡ ꯑꯃꯨꯛ ꯇꯥꯁꯤꯟꯈ꯭ꯔꯗꯤ ꯌꯥꯝꯅ, ꯅꯣꯡ ꯑꯃꯨꯛ ꯍꯥꯏꯖꯟ, ꯑꯗꯒꯤ ꯎꯐꯨꯟ ꯑꯃꯨꯛ ꯄꯥꯏꯁꯤꯜꯂꯛꯇꯧꯕꯗ ꯃꯣꯠꯂꯦꯕ꯫ ꯅꯍꯥꯟꯈꯩ ꯏꯃꯥꯒ ꯑꯩꯈꯣꯏꯅꯤ ꯈꯛꯇꯪ ꯂꯩꯕꯒꯤꯔꯥ ꯈꯪꯗꯦ, ꯏꯃꯥ ꯍꯦꯛ ꯂꯩꯇ꯭ꯔꯗꯤ ꯌꯨꯝꯁꯦ ꯏꯍꯥꯡ ꯍꯥꯡꯕꯗꯧꯅ, ꯍꯥꯏꯗꯤ ꯂꯩꯗꯅ, ꯀꯅꯥꯝꯇ ꯂꯩꯇꯕꯗꯧꯅ ꯇꯧꯋꯦ꯫ ꯑꯗꯨꯒ ꯅꯨꯡꯉꯥꯏꯇꯦ꯫ ꯍꯥꯏꯗꯤ ꯅꯨꯡꯗꯥꯡꯗ ꯑꯣꯏꯇꯥꯔꯒꯁꯨ ꯈꯤꯇꯪ ꯅꯨꯡꯉꯥꯏꯇꯕ, ꯀꯤꯕ ꯑꯃꯒ ꯐꯥꯎꯕꯗꯣ ꯑꯗꯨꯃꯥꯏꯅꯒ ꯇꯧꯋꯦ ꯍꯥꯏꯕ, ꯀꯅꯥꯝ ꯂꯩꯇꯕꯗꯧꯅꯀꯣ꯫ ꯋꯦꯗꯔꯁꯤꯁꯨ ꯇꯝꯕ ꯉꯝꯕ ꯋꯦꯗꯔ ꯅꯠꯇꯦꯀꯣ꯫ ꯍꯧꯖꯤꯛ ꯖꯨꯟ ꯖꯨꯂꯥꯏꯁꯨ ꯑꯣꯏꯔꯕꯅꯤꯅ ꯅꯣꯡ ꯆꯨꯕ ꯃꯇꯝꯁꯨ ꯑꯣꯏꯔꯦꯗꯅꯀꯣ꯫ ꯑꯗꯣ ꯅꯣꯡ ꯀꯔꯝ ꯀꯥꯟꯗ ꯇꯥꯔꯛꯇꯣꯏꯅꯣ, ꯅꯨꯡꯁꯥ ꯀꯔꯝ ꯀꯥꯟꯗ ꯁꯥꯔꯛꯇꯣꯏꯅꯣ ꯈꯪꯗꯦꯕ ꯁꯤꯗ꯫ ꯍꯥꯏꯗꯤ ꯉꯥꯏꯍꯥꯛ ꯂꯩꯔ ꯅꯣꯡ ꯍꯦꯛꯇ ꯃꯪꯁꯜꯂꯤ, ꯉꯥꯏꯍꯥꯛ ꯂꯩꯔ ꯅꯨꯡꯁꯥ ꯍꯦꯛꯇ ꯁꯥꯗꯣꯔꯛꯑꯦ꯫ ꯑꯗꯨꯅ ꯇꯝꯕꯒ ꯉꯝꯕꯖꯥꯠ ꯅꯠꯇꯦ ꯁ꯭ꯋꯥꯏꯒꯤ ꯋꯦꯗꯔꯁꯦ꯫ ꯍꯧꯖꯤꯛꯅ ꯑꯃꯨꯛ ꯅꯨꯡꯁꯥ ꯀꯟꯅ ꯁꯥꯗꯣꯔꯛꯏꯀꯣ꯫ ꯍꯣꯔꯦꯟ ꯉꯥꯏꯍꯥꯛꯇ ꯉꯥꯏꯔꯦ, ꯄꯨꯡ 2:30, 3, 4 ꯇꯥꯁꯜꯂꯛꯑꯒꯗꯤ ꯑꯃꯨꯛ ꯅꯣꯡ ꯃꯪꯁꯜꯂꯛꯑꯅꯤ, ꯅꯣꯡ ꯑꯃꯨꯛ ꯇꯥꯔꯛꯑꯅꯤ꯫ ꯑꯩꯒꯤ ꯏꯪꯈꯣꯜꯗ ꯃꯥꯏꯔꯦꯟ ꯑꯆꯧꯕ ꯑꯃ ꯄꯥꯜꯂꯒ ꯂꯩꯔꯝꯃꯤ꯫ ꯌꯦꯡꯉꯨ ꯇꯨ, ꯀꯥꯏ ꯆꯠꯈ꯭ꯔꯦ? ꯑꯣ, ꯁꯤ ꯂꯩꯔꯦ꯫ ꯈꯨꯆꯥꯎ ꯑꯃ ꯇꯧ ꯂꯩꯔꯝꯃꯦ ꯍꯥꯏꯕ, ꯌꯦꯡꯉꯨ꯫ यहाँ देखो ना। क्या? हेलो। खुलुमजारी। खुलुमजारी। Come here, come here. बोलना तो पड़ेगा ना। Sit here. So, so, this is my husband. खुलुमजारी। हाँ, खुलुमजारी। थाकाचारी। खाना खा रही। Okay. सब लोग बोल रहा था कि आपको वीडियो में वो दिखाना चाहिए बोल के ना। यति सजिलो कहाँ देख्नु पाउँछ उकालो, सोच त। सात डाँडा पाडीको मान्छेलाई। त्यो त लक्की हो, देख्नु पाउँदैछ अलिअलि भन्नु, एटलिस्ट, एटलिस्ट। ꯅꯍꯥꯟꯒꯤ ꯃꯃꯥꯡꯒꯤ ꯚꯤꯗꯤꯑꯣꯗ ꯑꯩꯉꯣꯟꯗ ꯅꯦꯄꯥꯂꯤ ꯉꯥꯡꯕ ꯍꯩꯕ꯭ꯔꯥꯅ ꯍꯥꯏꯕꯗꯣ, ꯍꯩꯇꯕ꯭ꯔꯥ ꯍꯥꯏꯕꯗꯣ, ꯅꯦꯄꯥꯂꯤ ꯉꯥꯡꯕ ꯍꯩꯌꯦꯕꯀꯣ꯫ ꯑꯗꯨ ꯑꯣꯏꯇꯥꯔꯒꯁꯨ ꯑꯩ ꯉꯥꯡꯗꯦꯕ, ꯀꯩꯒꯤꯅꯣꯗ ꯀꯟꯐ꯭ꯌꯨꯁ ꯑꯣꯏꯌꯦꯕ, ꯅꯦꯄꯥꯂꯤ ꯑꯃꯨꯛ ꯉꯥꯡ, ꯍꯤꯟꯗꯤ ꯑꯃꯨꯛ ꯉꯥꯡ, ꯑꯗꯨ ꯃꯥꯒ ꯋꯥꯔꯤ ꯑꯃꯨꯛ ꯁꯥꯟꯅ꯫ ꯍꯥꯏꯗꯤ ꯐꯖꯅ ꯁꯦꯟꯇꯦꯟꯁ ꯐꯨꯜ ꯑꯣꯏꯅ ꯍꯥꯏꯕꯗꯣ ꯍꯧꯖꯤꯛ ꯐꯥꯎꯕ ꯍꯩꯇ꯭ꯔꯤꯕ ꯑꯩ꯫ ꯀꯩ ꯍꯥꯏꯅꯣ ꯈꯪꯖꯄꯣꯠꯇꯦ ꯃꯥꯗꯤ꯫ है ना? What? पता नहीं चल रहा है ना मैं क्या बोल रहा हूँ। पता तो चल रहा है कि मेरे बारे में कुछ No, I'm not talking about you. वही तो बोल रहा है, क्या बोलता है, कभी नेपाली में बोलता है, हिंदी बोलता है, वो No, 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 not like that. I mean, on my last video ना, someone asked me like कि मैं हिंदी, अरे, नेपाली बोलना आता है कि नहीं आता है बोल के ना। So I was just saying कि नेपाली बोलना तो आता है, but जो फुल सेंटेंस No, no, उसको नेपाली बोलना नहीं आता है, वो समझ सकती है, she can understand everything, लेकिन उसको रिप्लाई देने में थोड़ा उसको भी ऑकवर्ड लगता होगा ना। Yeah, चुपचाप मोमो खाओ। Yeah, it's awkward. It's kind of like very weird to me, you know, when I try to say it now. Maybe because of the accent. ꯀꯣꯏꯕ ꯆꯠꯂꯅꯤ꯫ ꯀꯣꯏꯕ ꯅꯠꯇꯦꯀꯣ, ꯑꯩꯈꯣꯏꯅ ꯆꯠꯇꯣꯏꯁꯦ ꯀꯩꯅꯣꯗꯅꯦ꯫ ꯑꯩꯒꯤ ꯗꯣꯀꯨꯃꯦꯟ ꯁꯦꯝꯒꯗꯕ, ꯑꯗꯨꯒꯤ ꯗꯣꯃꯤꯁꯥꯏꯜꯗꯣ ꯁꯤꯗꯗꯤ COI ꯍꯥꯏꯌꯦꯕꯀꯣ, ꯁꯥꯔꯇꯤꯐꯤꯀꯦꯠ ꯑꯣꯐ ꯑꯥꯏꯗꯦꯟꯇꯤꯐꯤꯀꯦꯁꯟ ꯑꯅ꯫ ꯑꯗꯨꯒꯤ ꯆꯦ ꯆꯥꯡꯗꯣ ꯀꯩꯅꯣ ꯇꯧꯕ ꯆꯠꯀꯗꯕ, ꯁꯤꯒꯅꯦꯆꯔ ꯂꯧꯕ ꯆꯠꯀꯗꯕ ꯑꯩꯈꯣꯏꯅꯤꯀꯣ꯫ ꯁꯤꯒꯅꯦꯆꯔꯗꯨ ꯃꯌꯥꯝ ꯆꯪꯉꯦꯕ, ꯀꯩꯅꯣꯒꯤ, ꯂꯩꯀꯥꯏꯒꯤ ꯃꯤꯒꯤ ꯁꯤꯒꯅꯦꯆꯔꯁꯨ, ꯑꯗꯒꯤ ꯑꯩꯈꯣꯏ ꯏꯃꯨꯡꯒꯤ ꯁꯤꯒꯅꯦꯆꯔꯁꯨ, ꯑꯗꯨ ꯄꯟꯆꯥꯌꯠꯀꯤ ꯑꯗꯨꯁꯨ ꯃꯌꯥꯝ ꯆꯪꯉꯦꯕꯀꯣ꯫ ꯑꯗꯨꯅ ꯑꯗꯨꯒꯤ ꯁꯤꯒꯅꯦꯆꯔ ꯂꯧꯕ ꯆꯠꯀꯗꯕ ꯑꯩꯈꯣꯏꯅꯤ꯫ ꯑꯗꯨꯅ ꯂꯣꯏꯁꯤꯟꯕ ꯂꯣꯏꯔꯦ꯫ ꯌꯥꯎꯅ, ꯌꯥꯎꯅ꯫ ꯅꯨꯡꯁꯥꯁꯨ ꯌꯥꯝꯅ ꯁꯥꯔꯤ, ꯑꯗꯨꯅ ꯈꯨꯗꯥꯡ ꯈꯔ ꯆꯣꯟꯕ ꯑꯃ ꯂꯤꯠꯂꯒ ꯆꯠꯀꯦ ꯇꯧꯕꯅꯦ꯫ ꯑꯗꯨꯅ ꯆꯠꯂꯅꯤ ꯑꯩꯈꯣꯏ ꯑꯅꯤ꯫ ꯌꯥꯝꯅ ꯂꯥꯞꯄ ꯃꯐꯝꯕꯨꯗꯤ ꯅꯠꯇꯦꯀꯣ, ꯌꯥꯝꯅ ꯂꯥꯞꯄ ꯅꯠꯇꯦ꯫ ꯂꯩꯀꯥꯏꯒꯤ ꯀꯩꯅꯣꯒꯤ, ꯍꯥꯏꯗꯤ, ꯀꯩ ꯍꯥꯏꯗꯣꯏꯅꯣ, ꯋꯤꯠꯅꯦꯁ ꯑꯣꯏꯅꯕꯒꯤ ꯃꯤꯒꯤ ꯁꯤꯒꯅꯦꯆꯔ ꯈꯔ ꯈꯣꯝꯕ ꯆꯠꯀꯗꯕꯅꯦꯕ ꯑꯗꯨꯒꯤ꯫ ꯑꯗꯨꯅ ꯆꯠꯂꯁꯤ, ꯍꯣꯔꯦꯟ ꯀꯣꯏꯕ ꯆꯠꯂꯀꯥꯟꯗ ꯌꯦꯡꯍꯜꯂꯛꯑꯒꯦ꯫ Okay. SPG commando. Hello. चोरी कर रहा है, चोरी कर रहा है। चोरी कर रहा है वो लड़का, चोरी कर रहा है वो लड़का। ꯃꯤꯒꯤ ꯃꯌꯨꯝꯁꯤꯗ ꯑꯃꯨꯛ ꯆꯠꯂꯒ ꯑꯩꯉꯣꯟꯗ ꯂꯤꯆꯤ ꯍꯦꯛꯑꯣꯌꯦ꯫ ꯇꯣ, ꯍꯨꯔꯥꯜꯂꯦ꯫ This one is not sour. यहाँबाट त केही देखिँदैन। तरेको चाहिँ केही देख्दैन। तर फल्नु नै यसरी फल्छ नि हो। ꯂꯩ ꯐꯖ ꯐꯖꯕ ꯃꯌꯥꯝ ꯍꯧꯋꯤ, ꯌꯦꯡꯉꯨ ꯇꯣ꯫ हिजो पाण्डमलाई त कति ꯃꯤꯒꯤ ꯃꯌꯨꯝꯗ ꯆꯠꯂ ꯈꯨꯗꯤꯡꯒꯤꯅꯤ ꯈꯪꯕ꯭ꯔꯥ, ꯑꯩꯅ ꯁꯤꯒꯨꯝꯕ ꯂꯩꯁꯦ ꯑꯗꯨꯝ ꯌꯦꯡꯉ ꯂꯩꯗꯣꯏꯅꯦ꯫ ꯁꯤ ꯃꯌꯥꯝꯁꯦ ꯐꯖ ꯐꯖꯕ ꯃꯌꯥꯝ ꯂꯩ ꯑꯗꯣ꯫ और लीची। ꯍꯨꯔꯥꯜꯂꯤ, ꯍꯨꯔꯥꯜꯂꯤ꯫ चोरी कर रहा है। त्यो ब्याक पेडलमा। मर गया। Back pedal, weight. ꯑꯝꯇ ꯌꯦꯡꯉꯣ, ꯈꯨꯐꯖ ꯑꯃꯅꯤ ꯌꯦꯡꯉꯣ꯫ ꯌꯦꯡꯉꯣ꯫ ꯈꯨꯐꯖ ꯑꯃ꯫ ꯑꯩꯈꯣꯏ ꯏꯃꯥ ꯉꯁꯤꯒꯤ ꯑꯣꯏꯅ ꯍꯜꯂꯛꯑꯔꯣꯏꯌꯦꯀꯣ꯫ ꯑꯩ ꯌꯨꯝ ꯍꯜꯂꯛꯑꯦ ꯍꯧꯖꯤꯛꯇ ꯄꯨꯡ 5 ꯇꯥꯗꯣꯔꯦꯀꯣ꯫ ꯍꯧꯖꯤꯛ ꯄꯨꯡ 4:30 ꯑꯃꯨꯛ ꯇꯥꯔꯦ꯫ ꯏꯃꯥ ꯌꯨꯝ ꯍꯜꯂꯛꯑꯔꯣꯏꯌꯦ, ꯑꯗꯨꯒꯤ ꯀꯩꯅꯣ ꯇꯧꯗꯦ꯫ ꯉꯁꯥꯏ ꯂꯥꯏ ꯊꯥꯎꯃꯩ ꯊꯥꯟꯈꯤꯕꯗꯣ, ꯑꯗꯨꯒꯤ ꯏꯁꯤꯡ ꯑꯃꯨꯛ ꯂꯧꯊꯣꯛꯀꯗꯕꯀꯣ꯫ ꯑꯗꯨꯅ ꯉꯁꯥꯏꯒꯤ ꯑꯣꯏꯔꯣꯝꯗꯒꯤ ꯍꯧꯈꯤꯕꯗꯣ ꯍꯧꯖꯤꯛꯅ ꯁꯣꯝ ꯅꯥꯀꯟꯗ ꯌꯦꯠꯂꯣꯝꯗꯒꯤ ꯑꯃꯨꯛ ꯍꯧꯔꯛꯑꯅꯤꯀꯣ꯫ ꯁꯨꯃꯥꯏꯅꯅꯤꯀꯣ ꯅꯨꯃꯤꯠ ꯈꯨꯗꯤꯡꯒꯤ, ꯍꯥꯏꯗꯤ ꯏꯁꯤꯡꯁꯦ ꯑꯌꯨꯛꯇ ꯑꯃꯨꯛ ꯍꯥꯞꯀꯗꯕ, ꯑꯗꯨꯒ ꯅꯨꯡꯊꯤꯟꯗ ꯑꯃꯨꯛ ꯂꯧꯊꯣꯛꯀꯗꯕ, ꯑꯗꯨꯒ ꯁꯦꯇꯔꯗꯦ ꯅꯨꯃꯤꯠꯇꯗꯤ ꯂꯧꯊꯣꯛꯇꯕꯅꯤꯀꯣ ꯑꯩꯈꯣꯏ ꯏꯃꯥꯗꯣ꯫ ꯁꯦꯇꯔꯗꯦ ꯅꯨꯃꯤꯠꯇꯗꯤ ꯑꯗꯨꯝ ꯊꯝꯕꯅꯦ, ꯊꯥꯡꯖ ꯅꯨꯃꯤꯠꯇ꯫ ꯑꯗꯨꯒ ꯌꯨꯝ ꯊꯥꯗꯣꯛꯑꯒ ꯆꯠꯂꯝꯗꯥꯏ ꯌꯧꯔꯒꯅ ꯑꯃꯨꯛ ꯀꯩꯅꯣ ꯇꯧꯗꯕ, ꯏꯁꯤꯡ ꯀꯠꯄꯒꯤ ꯃꯍꯨꯠꯇ ꯆꯦꯡ ꯑꯃꯨꯛ ꯀꯠꯇꯣꯏꯕ꯫ ꯍꯧꯖꯤꯛꯇꯤ ꯌꯨꯝ ꯌꯧꯔꯛꯄꯗ ꯉꯥꯏꯔꯤꯀꯣ, ꯏꯃꯥ ꯂꯥꯛꯑꯔꯣꯏꯌꯦ, ꯃꯆꯥꯅꯨꯄꯤ ꯑꯇꯣꯝꯕꯤꯗꯣ, ꯏꯆꯟꯅꯨꯄꯤꯗꯣ, ꯑꯗꯨꯅ ꯂꯥꯛꯑꯕꯅꯤꯅ ꯍꯌꯦꯡꯐꯥꯎ ꯂꯩꯔꯒ ꯆꯠꯂꯣꯅ ꯍꯥꯏꯌꯦ꯫ ꯑꯗꯨꯒꯤ ꯍꯥꯏꯗꯤ ꯅꯣꯡ ꯐꯥꯗꯣꯛ ꯆꯠꯄꯅꯤꯅꯀꯣ, ꯂꯦꯛꯈ꯭ꯔꯦ, ꯍꯜꯂꯛꯑꯔꯣꯏ꯫ ꯅꯨꯃꯤꯠ ꯈꯨꯗꯤꯡꯒꯤ ꯐꯦꯡꯗ꯭ꯔꯁꯨ ꯌꯥꯏꯀꯣ, ꯑꯗꯨꯝ ꯁꯨꯃꯥꯏꯅ ꯇꯩꯊꯣꯛꯑ ꯑꯗꯨꯝ ꯊꯝꯖꯤꯟꯈ꯭ꯔꯁꯨ ꯌꯥꯏ꯫ ꯑꯗꯨꯒ ꯉꯁꯥꯏ ꯑꯌꯨꯛꯇ ꯊꯥꯟꯕ ꯃꯆꯥꯗꯣ ꯅꯨꯡꯊꯤꯟꯗ ꯂꯣꯏꯔꯦꯀꯣ, ꯁꯤꯗꯤ ꯌꯥꯝ ꯊꯨꯅ ꯂꯣꯏꯕꯅꯦ꯫ ꯑꯗꯨꯒ ꯑꯆꯧꯕꯈꯩꯁꯤꯅ ꯅꯣꯡꯃ ꯅꯤꯅꯤꯒꯨꯝꯕ ꯅꯠꯇ꯭ꯔꯒꯅ ꯌꯥꯝ ꯆꯥꯎꯔꯒꯅ ꯅꯨꯃꯤꯠ 4ꯅꯤ, ꯍꯞꯇꯥ ꯑꯃꯒꯨꯝꯕ ꯆꯠꯄꯁꯨ ꯌꯥꯎꯋꯦꯀꯣ꯫ ꯑꯗꯨꯅ ꯉꯁꯤꯒꯤ ꯑꯣꯏꯅꯗꯤ ꯐꯦꯡꯉꯔꯣꯏ꯫ ꯏꯁꯤꯡꯗꯤ ꯍꯧꯖꯤꯛ ꯂꯧꯊꯣꯛꯑꯦ, ꯑꯗꯨ ꯑꯣꯏꯇꯥꯔꯒꯁꯨ ꯂꯥꯏ ꯊꯥꯎꯃꯩ ꯊꯥꯟꯕꯗꯤ ꯍꯧꯖꯤꯛ ꯊꯥꯟꯗꯦꯀꯣ꯫ ꯍꯣꯔꯦꯟ ꯄꯨꯡ ꯀꯩꯅꯣ ꯑꯗꯥꯏꯗ, 6:30, 6 ꯇꯥꯔꯛꯄ, 6:30 ꯑꯗꯥꯏꯗ ꯑꯗꯨꯝ ꯊꯥꯟꯗꯣꯏꯅꯤꯀꯣ ꯂꯥꯏ ꯊꯥꯎꯃꯩꯗꯣ꯫ ꯑꯗꯨꯒ ꯌꯥꯔꯤꯈꯩꯗꯤ ꯑꯌꯨꯛ ꯉꯟꯇꯥ ꯉꯟꯅ ꯊꯥꯟꯕꯁꯤꯅꯗꯤ ꯐꯗꯤ ꯐꯩꯗꯅꯀꯣ, ꯑꯩꯈꯣꯏꯔꯣꯝꯗꯁꯨ ꯊꯥꯟꯅꯩꯗꯅꯀꯣ꯫ ꯑꯗꯨ ꯑꯣꯏꯇꯥꯔꯒꯁꯨ ꯑꯩ ꯈꯔ ꯊꯦꯡꯅ ꯍꯧꯒꯠꯂꯦ ꯉꯁꯤꯗꯣ꯫ ꯑꯗꯨꯒ ꯍꯌꯦꯡ ꯑꯌꯨꯛꯁꯨ ꯑꯃꯨꯛ ꯊꯥꯟꯗꯕ ꯌꯥꯔꯣꯏ ꯑꯩꯅ, ꯀꯩꯒꯤꯅꯣꯗ ꯏꯃꯥ ꯂꯥꯛꯈꯤꯔꯣꯏꯗꯕꯅꯤꯅ꯫ ꯑꯩ ꯀꯩꯅꯣ ꯆꯥꯔꯤꯀꯣ, ꯁꯨꯄꯤ ꯆꯥꯔꯤꯕ, ꯑꯗꯨꯅ ꯀꯩꯅꯣ ꯇꯧꯗꯦ꯫ ꯀ꯭ꯋꯥ ꯃꯔꯨꯒꯤ ꯑꯗꯨꯃꯥꯏꯅꯅꯤꯀꯣ꯫ ꯉꯁꯤꯒ ꯃꯔꯤꯔꯛ ꯁꯨꯔꯦ ꯁꯤꯒ ꯆꯥꯕ꯫ क्या? ꯃꯦꯡꯒꯣ? ꯑꯣꯀꯦ, ꯃꯥꯅ ꯍꯩꯅꯧ ꯃꯌꯥꯝ ꯂꯩꯕꯤꯔꯦ꯫ ꯀꯥꯟꯗ꯫ ꯁꯣ, ꯚꯤꯗꯤꯑꯣꯁꯦ ꯉꯁꯤꯒꯤꯗꯤ ꯁ꯭ꯋꯥꯏꯗ ꯂꯣꯏꯁꯤꯜꯂꯁꯤꯀꯣ꯫ ꯑꯗꯨꯒ ꯃꯥꯁꯨ ꯚꯤꯗꯤꯑꯣ, ꯍꯥꯏꯗꯤ ꯑꯩꯅ ꯁꯨꯝ ꯋꯥ ꯉꯥꯡꯉꯤ ꯁꯨꯃꯥꯏꯅ ꯉꯥꯡꯒ ꯌꯥꯎꯕꯗꯣ ꯃꯥꯗꯣ ꯏꯀꯥꯏꯖꯩꯌꯦ꯫ ꯑꯗꯨꯒꯤ ꯃꯅꯤꯡꯗꯒꯤ ꯅꯝꯕꯗꯤ ꯅꯝꯃꯣꯏ, ꯅꯠꯇ꯭ꯔ ꯋꯥ ꯉꯥꯡꯗꯕꯤꯗꯤ ꯌꯥꯎꯗꯤ ꯌꯥꯎ ꯌꯥꯅꯤ, ꯑꯗꯨꯒ ꯋꯥ ꯉꯥꯡꯕꯗꯤ ꯏꯀꯥꯏꯖꯩꯌꯦ꯫ ꯑꯗꯨꯅ ꯍꯦꯅ ꯑꯗꯨꯅ ꯉꯁꯤꯗꯤ ꯚꯤꯗꯤꯑꯣꯁꯦ ꯁ꯭ꯋꯥꯏꯗ ꯂꯣꯏꯁꯤꯜꯂꯁꯦ꯫ ꯑꯗꯨꯒ ꯅꯨꯃꯤꯠꯁꯨ ꯇꯥꯗꯣꯔꯦ, ꯍꯧꯖꯤꯛ ꯄꯨꯡ 5, 5:30 ꯑꯗꯥꯏꯃꯨꯛ ꯇꯥꯔꯦꯀꯣ꯫ ꯑꯗꯣ ꯏꯃꯥ ꯂꯥꯛꯇ꯭ꯔꯕꯅꯤꯅ ꯑꯩꯅ ꯑꯃꯨꯛ ꯂꯥꯏ ꯊꯥꯎꯃꯩ ꯊꯥꯟꯗꯣꯏꯅꯦ, ꯉꯁꯥꯏ ꯑꯌꯨꯛꯀꯤ ꯊꯥꯟꯕ ꯑꯗꯨꯃꯥꯏꯅꯀꯣ, ꯆꯞ ꯃꯥꯟꯅꯩ, ꯅꯨꯡꯗꯥꯡꯗꯁꯨ ꯑꯃꯨꯛ ꯊꯥꯟꯗꯣꯏꯅꯦ꯫ ꯅꯨꯡꯗꯥꯡꯒꯤꯅ ꯍꯥꯏꯗꯤ ꯏꯁꯤꯡ ꯀꯠꯂꯔꯣꯏ ꯍꯥꯏꯕꯒꯤ ꯋꯥ ꯈꯛꯇꯅꯤꯀꯣ, ꯑꯗꯨ ꯑꯣꯏꯇꯥꯔꯁꯨ ꯆꯞ ꯃꯥꯟꯅꯩꯀꯣ꯫ ꯑꯃꯨꯛ ꯍꯥꯏꯗꯤ ꯉꯁꯥꯏꯒꯤ ꯊꯥꯎ ꯍꯩꯔꯒ ꯊꯥꯟꯕꯗꯣ ꯑꯗꯨ ꯑꯃꯨꯛ ꯊꯥꯟꯗꯣꯏꯅꯦ꯫ ꯑꯗꯨꯒ ꯊꯥꯎ ꯍꯩꯔ ꯊꯥꯟꯕꯗꯣ ꯁꯤꯗꯗꯤ ꯀꯩꯅꯣ ꯇꯧꯗꯦꯀꯣ, ꯍꯥꯏꯗꯤ ꯏꯪꯕ ꯃꯐꯝ ꯑꯣꯏꯕꯩꯔꯥ ꯈꯪꯗꯦ, ꯊꯥꯎꯗꯣ ꯑꯗꯨꯝ ꯐꯝꯖꯤꯜꯂꯒ ꯂꯩꯕꯅꯤꯅꯀꯣ, ꯀꯩꯅꯣ ꯇꯧꯗꯦꯕ, ꯍꯥꯏꯗꯤ ꯍꯧꯖꯤꯛ ꯁꯦꯝꯃꯒ ꯍꯧꯖꯤꯛ ꯊꯥꯟꯒꯗꯕ ꯅꯠꯇꯦꯗꯅ꯫ ꯑꯦꯛꯁꯀ꯭ꯌꯨꯁ ꯃꯤ꯫ ꯍꯥꯏꯗꯤ ꯍꯥꯟꯅꯗꯒꯤ ꯁꯦꯝꯃꯒ ꯊꯝꯍꯧꯕꯅꯤꯅ ꯊꯕꯛꯇꯨ ꯌꯥꯝ ꯆꯪꯗꯦꯗꯅꯀꯣ, ꯃꯇꯝꯗꯣ ꯑꯗꯨꯝ ꯕꯣꯇꯜꯗꯒꯤ ꯂꯧꯊꯣꯛꯑꯒ ꯑꯗꯨꯝ ꯊꯥꯜꯂ ꯂꯣꯏꯔꯦꯗꯅ꯫ ꯑꯗꯨꯅ ꯂꯥꯏ ꯊꯥꯎꯃꯩ ꯊꯥꯟꯕ ꯂꯣꯏꯔꯒ ꯑꯩꯈꯣꯏꯅꯤ ꯆꯥꯛ ꯆꯥꯊꯣꯛꯑꯅꯤ, ꯑꯗꯨꯒ ꯆꯥꯛ ꯆꯥꯊꯣꯛꯑꯒ ꯑꯩ ꯊꯕꯛ ꯈꯔ ꯇꯧꯗꯧꯕ ꯂꯩꯀꯣ, ꯀꯩ ꯀꯩꯅꯣ, ꯑꯗꯨꯒ ꯚꯤꯗꯤꯑꯣꯁꯦ ꯏꯗꯤꯠ ꯇꯧꯒꯦ꯫ ꯑꯗꯨꯅ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯦ꯫ ꯑꯗꯨꯒ ꯍꯣꯏ, ꯚꯤꯗꯤꯑꯣ ꯌꯦꯡꯕ ꯅꯨꯡꯉꯥꯏ ꯇꯥꯔꯒꯗꯤ ꯂꯥꯏꯛ ꯇꯧꯔꯝꯃꯣ, ꯑꯗꯨꯒ ꯁꯕꯁꯀ꯭ꯔꯥꯏꯕ ꯇꯧꯔꯝꯃꯣ꯫ ꯑꯗꯨꯒ ꯃꯊꯪꯒꯤ ꯚꯤꯗꯤꯑꯣꯗ ꯑꯃꯨꯛ ꯌꯦꯡꯃꯤꯟꯅꯁꯤꯀꯣ꯫ ꯃꯊꯪꯒꯤ ꯚꯤꯗꯤꯑꯣꯗ ꯑꯩꯈꯣꯏꯅꯤ ꯀꯩꯅꯣ ꯆꯠꯀꯅꯤ, ꯍꯥꯏꯗꯤ ꯑꯩꯒꯤ ꯗꯣꯀꯨꯃꯦꯟ ꯁꯦꯝꯕꯒꯤ ꯆꯠꯀꯅꯦꯕꯀꯣ꯫ ꯑꯗꯨꯒ ꯍꯥꯏꯗꯤ ꯑꯩꯈꯣꯏꯅꯤ ꯅꯍꯥꯟꯃꯨꯛꯀꯤ ꯁꯨꯇꯤ ꯂꯥꯛꯄ ꯀꯥꯟꯗꯣ, ꯑꯗꯨꯀꯥꯟꯗꯁꯨ ꯑꯩꯁꯨ ꯑꯩꯈꯣꯏꯅꯤꯒꯤ ꯀꯩꯅꯣꯗꯣ, ꯂꯤꯒꯦꯜ ꯑꯣꯏꯕ ꯃꯦꯔꯤꯖ ꯁꯥꯔꯇꯤꯐꯤꯀꯦꯠ ꯁꯦꯝꯅꯕꯒꯤ ꯍꯣꯠꯅꯔꯤꯉꯩꯗ ꯑꯩꯈꯣꯏꯅꯤ ꯀꯩꯝ ꯆꯠꯄ ꯁꯪꯗꯦꯕ꯫ ꯑꯗꯨꯅ ꯍꯟꯗꯛꯇꯤ ꯑꯩꯈꯣꯏꯅꯤ ꯍꯥꯏꯗꯤ ꯇꯣꯉꯥꯟꯅ ꯀꯣꯏꯕ ꯆꯠꯁꯦꯅ ꯍꯥꯏꯅꯕꯅꯤꯀꯣ ꯑꯩꯈꯣꯏꯅꯤꯒꯤ꯫ ꯑꯗꯣ ꯆꯠꯄ ꯁꯪ ꯇꯥꯔꯒꯗꯤ ꯑꯗꯨꯁꯨ ꯌꯦꯡꯍꯜꯂꯛꯀꯦ, ꯍꯥꯏꯗꯤ ꯀꯥꯏ ꯆꯠꯀꯦꯗꯣ ꯌꯦꯡꯍꯜꯂꯛꯀꯦ꯫ ꯑꯩꯈꯣꯏꯅꯤ ꯆꯠꯁꯦꯅ ꯍꯥꯏꯅꯔꯒꯗꯤ ꯂꯩꯕꯅꯤꯀꯣ, ꯑꯗꯨꯒ ꯁꯪꯒꯗ꯭ꯔꯗꯤ ꯈꯪꯗꯦꯀꯣ꯫ ꯀꯩꯒꯤꯅꯣꯗ ꯆꯦ ꯆꯥꯡ ꯂꯧꯊꯣꯛ ꯂꯧꯁꯤꯟꯒꯤ ꯃꯇꯝ ꯌꯥꯝ ꯆꯪꯉꯦꯕ꯫ ꯑꯗꯨꯒꯤ ꯍꯥꯏꯗꯤ ꯍꯤꯡꯒꯣꯜꯒꯤ ꯆꯦ ꯆꯥꯡ ꯆꯪꯉꯤꯗꯣ, ꯇꯦꯛꯁ ꯊꯤꯕꯒꯤꯁꯨ ꯆꯪꯉꯤꯗꯣ, ꯑꯗꯒꯤ ꯐꯦꯃꯤꯂꯤꯒꯤ NOCꯒꯤ ꯀꯩꯒꯤ, ꯑꯩꯒꯤꯁꯨ ꯃꯅꯤꯄꯨꯔꯗꯒꯤ ꯃꯌꯥꯝ ꯑꯃ ꯆꯪꯉꯤ꯫ ꯑꯗꯨꯅ ꯆꯦ ꯆꯥꯡ ꯇꯥꯟꯊꯣꯛꯀ ꯇꯥꯟꯁꯤꯟꯒ ꯇꯧꯔꯤꯉꯩꯗ ꯃꯇꯝꯗꯣ ꯌꯥꯝ ꯀꯨꯏ ꯆꯪꯈꯤꯅꯦꯕ꯫ DC ꯑꯣꯐꯤꯁꯇ ꯆꯠꯇꯧꯕꯁꯨ ꯂꯩ, ꯑꯗꯣ ꯃꯊꯪ ꯆꯠꯄ ꯀꯥꯟꯗ ꯀꯃꯥꯏꯅ ꯇꯧꯒꯦ ꯑꯃꯨꯛ ꯌꯦꯡꯍꯜꯂꯛꯀꯦ꯫ ꯑꯗꯨꯅ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯦ꯫ ꯒꯨꯗ ꯅꯥꯏꯠ꯫ ꯑꯗꯨꯒ ꯃꯌꯥꯝꯗꯁꯨ ꯍꯥꯏꯗꯤ ꯐꯖꯅ ꯂꯩꯌꯣ, ꯅꯠꯇ꯭ꯔꯅꯦ? ꯍꯥꯏꯗꯤ ꯍꯧꯖꯤꯛ ꯁꯤꯖꯟ ꯆꯦꯟꯖ ꯇꯧꯔꯛꯄꯒꯤ ꯃꯤꯁꯨ ꯌꯥꯝ ꯅꯥꯅꯔꯕꯅꯤꯀꯣ꯫ ꯑꯗꯣ ꯑꯩꯁꯨ ꯅꯥꯔꯨꯔꯦꯀꯣ, ꯍꯥꯏꯗꯤ ꯃꯇꯝ ꯈꯔ ꯀꯩꯅꯣ ꯇꯧꯕꯒꯤ, ꯚꯥꯏꯔꯦꯜ ꯏꯟꯐꯦꯛꯁꯟ ꯇꯧꯕꯒꯤꯀꯣ꯫ ꯑꯗꯨꯅ ꯅꯥꯗꯕꯤꯗ ꯐꯖꯅ ꯂꯩꯌꯣ꯫ ꯑꯗꯨꯅ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯦ꯫ ꯕꯥꯏ ꯕꯥꯏ, ꯒꯨꯗ ꯅꯥꯏꯠ꯫ ꯑꯗꯨꯒ ꯑꯩꯒꯤ ꯚꯤꯗꯤꯑꯣ ꯌꯦꯡꯕꯤꯕꯒꯤꯗꯃꯛꯇꯁꯨ ꯊꯥꯒꯠꯆꯔꯤ꯫ ꯑꯗꯨꯅ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯦ ꯃꯌꯥꯝ꯫ ꯕꯥꯏ ꯕꯥꯏ, ꯒꯨꯗ ꯅꯥꯏꯠ꯫